ꯑꯩꯅꯤ ꯍꯥꯏꯌꯨ꯫ ꯄꯦꯔꯥ ꯀꯃꯥꯟꯗꯣ ꯂꯥꯛꯀꯗꯧꯔꯤꯕ ꯇꯤꯝꯗꯣ ꯔꯇꯟ ꯍꯥꯟꯅ ꯍꯪꯉꯨ ꯍꯥꯏꯌꯣ꯫ ꯑꯩ 9 ꯄꯦꯔꯥ ꯀꯃꯥꯟꯗꯣ ꯁ꯭ꯄꯦꯁꯦꯜ ꯐꯣꯔꯁꯀꯤ ꯔꯇꯟꯗꯨꯅꯤ꯫ ꯍꯤꯔꯣ ꯑꯣꯐ ꯀꯥꯔꯒꯤꯜꯗꯣ꯫ ꯑꯩ ꯏꯟꯗꯤꯌꯥꯟ ICFFꯅꯤ, ꯏꯟꯗꯤꯌꯥꯟ ꯀꯝꯕꯦꯠ ꯐ꯭ꯔꯤ ꯐꯣꯔ ꯀꯃꯥꯟꯗꯣ꯫ ꯏꯟꯗꯤꯌꯥꯒꯤ ꯑꯣꯏꯅ ꯇꯣꯉꯥꯟꯕ ꯑꯃ ꯂꯩꯌꯦ꯫ ꯑꯝꯇ ꯉꯥꯏꯈꯣꯗ꯫ ꯏꯟꯗꯤꯌꯥꯒꯤ ꯑꯣꯏꯅ ꯇꯣꯉꯥꯟꯕ ꯂꯣꯟꯆ ꯑꯃ ꯂꯩꯔꯤꯕ ꯄꯣꯠꯇꯨꯗ ꯀꯤꯕꯗꯣ ꯀꯤꯒꯅꯣ꯫ ꯑꯩ ꯔꯇꯟ ꯂꯩꯌꯦ꯫ ꯔꯇꯟ ꯉꯁꯤ ꯏꯔꯩꯕꯥꯛ ꯏꯔꯝꯗꯝꯒꯤꯗꯃꯛꯇ ꯍꯤꯡꯒꯅꯤ, ꯏꯔꯩꯕꯥꯛ ꯏꯔꯝꯗꯝꯒꯤꯗꯃꯛꯇ ꯁꯤꯒꯅꯤ꯫ ꯍꯤꯡꯍꯧꯒꯗꯧꯔꯤꯕ ꯏꯆꯥ ꯏꯁꯨꯁꯤꯡꯗꯨꯒꯤꯗꯃꯛꯇ ꯑꯩꯅ ꯂꯩꯒꯅꯤ꯫ ꯀꯅꯥꯒꯤꯗꯃꯛꯇ? ꯃꯩꯇꯩꯕꯥꯛꯀꯤꯗꯃꯛꯇ꯫ ꯃꯗꯨꯒꯤꯗꯨꯗ ꯄ꯭ꯔꯖꯥ ꯃꯌꯥꯝꯅ ꯀꯤꯕꯒꯤ ꯊꯕꯛ ꯇꯧꯒꯅꯣ꯫ ꯔꯇꯟ ꯁꯥꯎꯔꯛꯀꯅꯤ꯫ ꯔꯇꯟ ꯁꯥꯎꯔꯦ, ꯃꯥꯒꯤ ꯄꯦꯔꯥ ꯀꯃꯥꯟꯗꯣ ꯀꯔꯝꯕ ꯄꯦꯔꯥ ꯀꯃꯥꯟꯗꯣꯅꯣ? ꯑꯩ ꯏꯟꯗꯤꯌꯥꯟ ꯁ꯭ꯀꯥꯏ ꯗ꯭ꯔꯥꯏꯚꯔꯅꯦ꯫ UNOꯒꯤ, ꯌꯨꯅꯥꯏꯇꯦꯗ ꯅꯦꯁꯅꯦꯜ ꯑꯣꯔꯒꯅꯥꯏꯖꯦꯁꯟꯒꯤ ꯃꯤꯁꯟꯒꯤ ꯆꯠꯄ ꯅꯨꯄꯥꯗꯣ ꯔꯇꯟꯅꯦ꯫ ꯀꯣ? ꯃꯗꯨꯒꯤꯗꯨꯗ ꯁꯦꯔꯥꯟ ꯇꯨꯔꯥꯟ ꯄꯥꯈꯠꯀꯅꯨ, ꯏꯃꯥ ꯏꯕꯦꯟꯁꯤꯡ, ꯏꯆꯤꯜ ꯏꯅꯥꯎꯁꯤꯡ, ꯏꯔꯩꯕꯥꯛ ꯏꯔꯝꯗꯝ ꯏꯆꯥ ꯏꯁꯨꯁꯤꯡ, ꯇꯨꯡꯗ ꯍꯧꯔꯛꯀꯗꯧꯕ ꯂꯥꯟ ꯊꯦꯡꯅꯒꯅꯤ꯫ ꯉꯁꯤ ꯑꯩꯈꯣꯏꯅ ꯍꯧꯕ ꯅꯠꯇꯦ, ꯀꯨꯀꯤꯅ ꯍꯧꯕꯅꯤ꯫ ꯀꯨꯀꯤꯒꯤ ꯁꯄꯣꯔꯠꯇ ꯏꯟꯗꯤꯌꯟ ꯒꯣꯚꯔꯟꯃꯦꯟꯠꯅ ꯁꯄꯣꯔꯠ ꯇꯧꯔꯒꯗꯤ ꯏꯟꯗꯤꯌꯟ ꯒꯣꯚꯔꯟꯃꯦꯟꯠꯇ ꯑꯩꯈꯣꯏꯅ ꯏꯊꯛꯇ, ꯃꯣꯏꯒꯤ ꯃꯊꯛꯇ ꯑꯩꯈꯣꯏꯅ ꯂꯥꯟ ꯇꯥꯒꯅꯦꯕꯁꯦ꯫ ꯃꯗꯨ ꯈꯪꯉꯣ꯫ ꯅꯔꯦꯟꯗ꯭ꯔ ꯃꯣꯗꯤ, ꯑꯃꯤꯠ ꯁꯥꯍ, BJP ꯂꯥꯎꯔꯥ ꯂꯣꯏꯅ ꯑꯩ ꯋꯥꯔꯤ ꯁꯥꯒꯦ꯫ ꯋꯥꯔꯤ ꯑꯩ ꯍꯥꯏꯒꯦ꯫ ꯁꯦ, ꯃꯥꯒꯤ ꯃꯈꯥ ꯇꯥꯕ, ꯁꯦ, MPA, I am MPA, UNLF MPA, ꯂꯥꯎꯔꯥ ꯁꯣꯃꯣ ꯁꯥꯄꯝ, ꯃꯦꯖꯔ꯫ KCPꯗꯁꯨ ꯑꯣꯟꯁꯤꯜꯍꯧꯗꯅ꯫ ꯁꯦ, ꯅꯣꯏꯅ ꯇꯧꯅꯤꯡꯕ ꯇꯧꯕꯀꯣ, ꯅꯣꯏ ꯁꯤꯔꯣꯏ ꯍꯥꯏꯕꯁꯦ ꯂꯩꯇꯦꯗꯤ ꯈꯪꯒꯅꯨ꯫ ꯄꯦꯔꯥ ꯂꯥꯛꯀꯦꯔꯥ, ꯂꯥꯎꯔꯥ ꯂꯥꯛꯀꯦꯔꯥ, ꯌꯦꯡꯉꯣ ꯑꯗꯨꯗꯤ꯫ ꯅꯣꯏꯅ ꯍꯩꯕꯗꯣ ꯑꯩꯈꯣꯏꯁꯨ ꯍꯩ꯫ ꯃꯤꯅꯥꯏ ꯅꯣꯏ, ꯀꯨꯀꯤ ꯔꯤꯐ꯭ꯌꯨꯖꯤꯒ ꯄꯨꯜꯂꯒ ꯅꯣꯏ ꯐꯅꯤꯗꯤ꯫ ꯑꯩꯈꯣꯏꯅ ꯏꯟꯗꯤꯌꯥ ꯊꯨꯒꯥꯏꯕ ꯑꯃ, ꯀꯨꯀꯤꯅ ꯑꯩꯈꯣꯏ ꯊꯨꯒꯥꯏꯗꯣꯏꯗꯣ, ꯅꯣꯏꯅ ꯀꯩ ꯇꯧꯕ ꯉꯝꯗꯣꯏꯕ? ꯃꯤꯅꯥꯏ ꯍꯥꯏꯕꯤꯒꯦ꯫ ꯆꯛꯊꯨ, ꯔꯤꯐ꯭ꯌꯨꯖꯤ ꯂꯥꯛꯄ ꯃꯤꯅꯥꯏ ꯅꯣꯏ ꯍꯥꯏꯒꯦ꯫ ꯂꯥꯎ ꯐꯥꯎꯔꯥꯎꯔꯦ, ꯑꯩ ꯐꯥꯕꯗ ꯅꯣꯏ ꯀꯌꯥ ꯇꯨꯅꯦꯅ ꯈꯪꯗꯦ꯫ ꯑꯩꯕꯨ ꯉꯥꯡꯉꯨ ꯍꯥꯏꯔꯥ? ꯉꯥꯡꯉꯨ꯫ ꯑꯣ, सबसे पहले मेरे बात सुन ले। हम जो करना है यार, हम करूंगा, ठीक है? जो भी इंडियन गवर्नमेंट, मयांग लोग, हेलो। सुधर ले। ꯀꯅꯥꯅꯣ? पहले भी मैंने लाइव लगाओ, ठीक है? और फिर भी मैं बता रहा हूँ, आप लोग सुधर ले। नहीं तो। ये मणिपुर है। नहीं तो। नहीं तो तुम लोग को है ना, बहनचोद ऐसे मयांग लोग, मेरे बात सुन ले। हमने देश के लिए। और तुम लोग को सोचेगा ना, पैरा कमांडो, माँ की मारे भोसड़ी वाले। पैरा कमांडो ꯁꯤ ꯀꯅꯥꯅꯣ? पहचानता है तुम लोग को? मैं कौन हूँ? मैं तो सुधर ले, मैं बता रहा हूँ। पैरा कमांडो को धमकी मत दो, डिप्लॉय करने दो। तुम लोग ने यह सेपरेट एडमिनिस्ट्रेशन दे रहा है, नहीं दे रहा है, उसको पहले बता दे, ठीक है? बता दो। बता दो। क्या करना? नहीं तो बहनचोद अमित शाह, नरेंद्र मोदी, माँ की मारे भोसड़ी वाले, आने वाला इंडियन आर्मी, इंडियन की सिक्योरिटी, सबको खत्म कर देगा। सीआरपी, बीएसएफ। मेरा दिमाग खराब मत करो, ठीक है? सुधर ले, नहीं तो बहनचोद, ये मणिपुर है ना, मणिपुर को आग लगेगा ना, तुम लोग को इंडिया भी आग लगेगा। हाँ। हम लोग से कौन है? आप लोग से वन डे हम लोग पूरा फ्रीडम है हम लोग। और मेरे बात सुन ले ठीक ढंग से, और सुधर ले, नहीं सुधरेगा ना। सुधर जाओ, सुधर जाओ भाई। सुधर ले, सुधर ले। नहीं सुधर। नरेंद्र मोदी, अमित शाह, तेरी माँ की मारे भोसड़ी वाले, बीरेन सिंह, एमएलए, मिनिस्टर छोड़ दो। ये देश के लिए आओ। तुम्हारे लिए मैं देश को यार एक आधा हिस्सा मैं संभालूंगा, ठीक है? ꯑꯩ ꯁꯤꯗꯣꯛꯀꯦꯍꯦ, ꯏꯌꯥꯝꯕ, ꯀꯩꯝ ꯈꯜꯂꯨꯅꯨ꯫ ꯅꯋꯥ ꯂꯧꯗꯦ꯫ ꯅꯃꯁꯀꯥꯔ꯫ ꯑꯩꯒꯤ ꯏꯔꯩꯕꯥꯛ ꯏꯔꯝꯗꯝꯁꯤꯡꯗ ꯍꯥꯏꯔꯤꯕ, ꯑꯩꯒꯤ ꯏꯔꯩꯕꯥꯛ ꯏꯔꯝꯗꯝ, ꯏꯔꯩꯆꯥ, ꯏꯃꯥ ꯏꯕꯦꯟꯁꯤꯡ, ꯏꯆꯤꯜ ꯏꯅꯥꯎꯁꯤꯡꯗ ꯑꯩꯅ ꯅꯨꯡꯁꯤ, ꯑꯩꯅ ꯍꯤꯡꯉꯤꯁꯦ ꯏꯔꯩꯕꯥꯛꯀꯤꯅꯤ, ꯏꯖꯥꯇꯤꯒꯤꯅꯤ꯫ ꯍꯤꯡꯕꯗꯨꯅꯤ ꯑꯩꯒꯤ ꯏꯖꯥ, ꯑꯩꯒꯤ ꯏꯁꯨꯁꯤꯡꯅ ꯍꯤꯡꯍꯧꯔꯤꯕ ꯄꯨꯟꯁꯤꯗꯣ ꯑꯗꯨꯅꯤ꯫ ꯉꯁꯤ ꯆꯍꯤ 7 ꯈꯨꯟꯇꯥꯛꯄꯒꯤ ꯃꯇꯨꯡꯗ ꯃꯩꯇꯩ ꯑꯩꯈꯣꯏꯅ ꯀꯔꯤ ꯇꯧꯔꯤ? ꯁꯂꯥ ꯉꯁꯤ ꯑꯩꯈꯣꯏ ꯑꯃꯨꯛ ꯈꯨꯟꯇꯥꯛ ꯂꯥꯛꯁꯤꯟꯒꯦ ꯈꯜꯂꯒꯗꯤ ꯅꯣꯏ ꯇꯨꯅꯤ꯫ साला मेरे बात सुन ले। इंडियन गवर्नमेंट, मादरचोद, चोद, मादरचोद। अभी से मैं शुरू हो रहा हूँ। आज से मैं शुरू हो रहा हूँ। मैं आ रहा हूँ अभी तक। ठीक है? संभालो मादरचोद। जो चाहिए बोल दो। नमस्कार। जो चाहिए बोल दो। ꯑꯩ ꯊꯝꯖꯔꯒꯦ꯫ ꯂꯩꯔꯤꯕ ꯉꯁꯤ ꯈꯨꯟꯅꯥꯏꯁꯤꯗ ꯂꯩꯔꯤꯕ ꯏꯃꯥ ꯏꯕꯦꯟꯁꯤꯡ, ꯏꯆꯤꯜ ꯏꯅꯥꯎꯁꯤꯡ ꯌꯥꯝꯅ ꯌꯦꯡ ꯇꯥꯔꯦꯅ꯫ ꯅꯨꯡꯁꯤꯕ꯫ ꯃꯣꯏꯅ ꯍꯧꯖꯤꯛ ꯊꯥꯒꯠꯂꯛꯏꯕ ꯀꯩꯅꯣꯁꯤꯡꯁꯦ ꯌꯦꯡ ꯇꯥꯔꯦꯕ꯫ Love you. ꯍꯦꯛ ꯄꯤꯌꯦ ꯍꯥꯏꯕ ꯅꯨꯃꯤꯠꯇꯨꯗ ꯑꯩꯅ ꯀꯌꯥ ꯊꯥꯗꯒꯦ?